ꯅꯪꯁꯦ ꯃꯌꯥꯝ ꯍꯥꯏꯅ, ꯑꯩꯈꯣꯏ ꯃꯌꯥꯝ ꯍꯧꯗꯣꯔꯛꯄ ꯅꯠꯇ꯭ꯔꯣ? ꯎ ꯃꯣꯔꯣꯛ ꯑꯃ ꯆꯥꯕ ꯉꯝꯗꯧꯁꯦ ꯄ꯭ꯔꯤꯊꯤꯕꯤꯗ ꯂꯩꯇꯦ ꯁꯤ ꯅꯠꯇ꯭ꯔꯥ? ꯃꯥꯅꯤ, ꯃꯥꯅꯤ꯫ ꯅꯪꯅ "ꯑꯩ ꯆꯥꯕꯤꯒꯦ, ꯑꯩ ꯆꯥꯕꯤꯒꯦ" ꯅꯪꯅ, ꯉꯝꯃꯣꯏꯗ꯫ ꯃꯣꯏ ꯅꯪ ꯆꯥꯏꯅ꯫ ꯂꯧꯔꯨꯔꯒ ꯅꯪ ꯆꯥꯗꯣ꯫ ꯆꯥꯏ, ꯆꯥꯏ, ꯆꯥꯏ꯫ ꯄꯣꯔꯣꯛ, ꯄꯣꯔꯣꯛ, ꯄꯣꯔꯣꯛ ꯁꯥꯔ ꯅꯪ ꯀꯨꯜꯂꯝꯕ ꯁꯨꯝꯗꯣ꯫ ꯌꯣꯜꯂꯤꯅꯤꯅꯦ꯫ ꯑꯩꯈꯣꯏ ꯃꯌꯥꯝ ꯊꯕꯥꯛ ꯌꯩꯕꯅꯤꯅꯦ꯫ ꯍꯣꯏ, ꯏꯁ꯫ ꯉꯝꯃꯤ꯫ ꯍꯔꯤ, ꯍꯔꯤ꯫ ꯎ ꯃꯣꯔꯣꯛ ꯑꯃ ꯃꯥ ꯄꯣꯔꯣꯛ ꯄꯣꯔꯣꯛ ꯁꯥꯔ ꯀꯨꯜ ꯌꯣꯠꯁꯟꯈꯤꯗꯦ꯫ ꯃꯁꯤ ꯃꯤꯁꯦ ꯇꯤꯡꯒꯝ ꯂꯥꯏꯀꯝꯅꯤꯅ ꯑꯩꯈꯣꯏ ꯑꯗꯨꯝ ꯑꯗꯒꯤ ꯁ꯭ꯀꯨꯜꯗꯒꯤ ꯑꯗꯨꯝ ꯆꯠꯂꯦ꯫ ꯃꯌꯥꯝ ꯆꯠꯈ꯭ꯔꯒ ꯅꯪ ꯏꯁꯤꯡ ꯆꯥꯏ ꯂꯥꯛꯅꯍꯧꯗꯣ꯫ ꯑꯗꯨ ꯅꯪ ꯎꯍꯧꯕ꯭ꯔꯣ? ꯀꯥꯎꯗ꯭ꯔꯤꯕꯅꯦ꯫ ꯑꯩꯗꯤ ꯀꯅꯥ ꯎꯗ꯭ꯔ ꯃꯥꯜꯂꯦ ꯈꯜꯂꯤꯅꯤꯅꯦ꯫ ꯑꯩꯈꯣꯏ ꯃꯉꯥꯎ ꯊꯤꯕꯅꯦ꯫ ꯑꯁ, ꯃꯑꯣꯡ ꯑꯃꯅꯤ ꯃꯇꯝꯗꯣ꯫ ꯑꯩꯁꯨꯅꯤꯅꯦ, ꯑꯩꯈꯣꯏꯅꯤꯁꯦ ꯐꯔꯛ ꯏꯇꯥ ꯇꯥꯕꯅꯦ꯫ ꯍꯣꯏ, ꯍꯣꯏ꯫ ꯅꯣꯏ ꯁꯪꯒꯣꯏꯗ ꯑꯩꯈꯣꯏ ꯏꯃꯥꯟꯅꯕ ꯃꯌꯥꯝ ꯊꯣꯏ ꯀꯥꯕꯤ ꯁꯥꯟꯅꯕ ꯅꯠꯇ꯭ꯔꯥ? ꯅꯪꯅ ꯍꯧꯗꯣꯔꯛꯄꯅꯦ, ꯁꯪꯒꯣꯏ ꯈꯥꯡꯉꯦꯗꯤ ꯆꯣꯡꯊꯕ ꯉꯝꯒꯗꯕꯁꯤ ꯀꯅꯥꯝ ꯂꯩꯇꯦ ꯁꯤ ꯅꯠꯇ꯭ꯔꯥ? ꯃꯥꯅꯤ, ꯃꯥꯅꯤ, ꯃꯥꯅꯤ꯫ ꯃꯗꯨ ꯅꯪ ꯀꯥꯎꯗ꯭ꯔꯤꯅꯦ꯫ ꯀꯥꯎꯗ꯭ꯔꯤ꯫ ꯑꯩ ꯆꯣꯡꯊꯕꯤꯒꯦꯅꯦ, ꯑꯩ ꯇꯥꯞ, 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 ꯇꯥꯞ ꯄꯥꯏꯔ ꯐꯜ ꯂꯥꯎꯅ ꯆꯣꯡꯊꯗꯣ꯫ ꯃꯥꯅꯤ꯫ ꯅꯣꯏ ꯑꯩꯈꯣꯏ ꯃꯌꯥꯝꯅ ꯉꯝꯃꯤꯅꯦ, ꯉꯝꯃꯤꯅꯦ ꯀꯥꯏ ꯍꯥꯏ꯫ ꯋꯥꯡꯈ꯭ꯔ ꯈꯥꯡꯉꯦꯁꯤ ꯂꯥꯏ ꯆꯣꯡꯊꯈ꯭ꯔꯒ ꯁꯤꯅꯤꯅꯦ꯫ ꯃꯌꯥꯝ ꯍꯥꯏꯗꯣ, ꯃꯌꯥꯝ ꯉꯝꯃꯦ ꯑꯗꯨꯝ ꯆꯠꯈ꯭ꯔꯕꯅꯤꯅ꯫ ꯆꯠꯂꯦ ꯑꯗꯨꯝ ꯆꯠꯂꯦ꯫ ꯃꯌꯥꯝ ꯆꯠꯈ꯭ꯔꯀꯥꯟꯗ ꯑꯩ ꯈ꯭ꯋꯥꯡ ꯇꯦꯛꯍꯧꯕꯗꯣ꯫ ꯑꯗꯣ ꯑꯩꯈꯣꯏ ꯑꯉꯥꯡ ꯑꯣꯏꯔꯤꯉꯩ ꯄꯨꯟꯁꯤ ꯍꯥꯏꯁꯦ꯫ ꯃꯗꯨꯗꯒꯤ ꯍꯦꯛ ꯎꯅꯈꯤꯗꯕꯁꯤꯅ, ꯎꯅꯈꯤꯗꯕꯁꯤꯅ, ꯎꯅꯈꯤꯗꯕ, ꯍꯧꯖꯤꯛ ꯐꯥꯎꯁꯤ ꯎꯅꯗ꯭ꯔꯕꯅꯤ꯫ ꯀꯨꯏꯔꯦꯅꯦ꯫ ꯏꯇꯥꯎ ꯏꯕꯨꯡꯉꯣ꯫ ꯃꯇꯝ ꯁꯥꯡꯉꯦꯕꯨ꯫